ꯃꯤ ꯍꯥꯏꯕ ꯃꯤꯑꯣꯏꯕꯁꯤ ꯄꯦꯟꯕ ꯅꯥꯏꯗꯦ꯫ ꯏꯁꯥꯒꯤ ꯏꯅꯥꯛꯇ ꯁꯅꯥ ꯃꯄꯥꯛ ꯑꯃ ꯂꯩꯔꯕꯁꯨ, ꯃꯤꯒꯤ ꯃꯅꯥꯛꯇ ꯀꯣꯔꯤ ꯃꯇꯨꯝ ꯑꯃ ꯂꯩꯕꯗꯣ ꯃꯗꯨ ꯀꯜꯂꯛꯏ꯫ ꯀꯜꯂꯛꯄꯗꯨꯅ ꯃꯔꯝ ꯑꯣꯏꯔꯒ ꯋꯥꯈꯜ ꯈꯟꯊꯕ ꯋꯥꯠꯂꯛꯏ꯫ ꯋꯥꯈꯜ ꯈꯟꯊꯕ ꯋꯥꯠꯂꯛꯄꯗꯨꯅ ꯃꯔꯝ ꯑꯣꯏꯔꯒ ꯆꯤꯟꯅ ꯑꯁꯣꯏꯕ ꯀꯌꯥ ꯉꯥꯡꯕ ꯍꯧꯔꯛꯏ꯫ ꯆꯤꯟꯗꯨꯅ ꯁꯣꯏꯈ꯭ꯔꯕꯅꯤꯅ ꯇꯞꯅ ꯇꯞꯅ ꯃꯥꯒꯤ ꯑꯣꯏꯔꯝꯕ, ꯃꯥꯒꯤ ꯑꯣꯏꯗꯨꯅ ꯂꯩꯒꯗꯕꯁꯤꯡꯗꯣ ꯃꯊꯪ ꯃꯊꯪ ꯃꯥꯡꯕ ꯍꯧꯔꯛꯏ꯫ ꯑꯍꯥꯟꯕꯗꯗꯤ ꯍꯦꯔꯥ, ꯃꯥ ꯑꯃꯈꯛꯄꯨ ꯍꯥꯏꯅ ꯈꯜꯂꯝꯒꯅꯤ꯫ ꯃꯊꯪꯗꯒꯤꯗꯤ ꯑꯅꯤ ꯁꯨꯖꯜꯂꯛꯀꯅꯤ꯫ ꯑꯅꯤ ꯁꯨꯔꯛꯄ ꯃꯇꯝꯗꯨꯗꯁꯨ ꯃꯋꯥ ꯂꯧꯗꯦ, ꯃꯥ ꯅꯠꯇ꯭ꯔꯁꯨ ꯃꯌꯥꯝ ꯂꯩ ꯈꯜꯂꯝꯒꯅꯤ꯫ ꯑꯗꯨꯗꯒꯤ ꯑꯃꯨꯛ ꯑꯍꯨꯝ ꯁꯨꯔꯛꯀꯅꯤ꯫ ꯃꯊꯪ ꯃꯔꯤ, ꯃꯊꯪ ꯃꯉꯥ, ꯄꯔꯦꯡ ꯄꯔꯦꯡ꯫ ꯑꯔꯣꯏꯕꯗꯗꯤ ꯍꯟꯅ ꯌꯦꯡꯂꯨꯕꯗ ꯃꯤ ꯑꯃꯠꯇ ꯂꯩꯔꯝꯂꯔꯣꯏ꯫ ꯑꯗꯨꯅ ꯇꯥꯏꯕꯪ ꯃꯤꯑꯣꯏꯕ ꯑꯩꯈꯣꯏꯅ ꯈꯪꯒꯗꯕꯁꯤ, ꯌꯥꯔꯤꯕ ꯃꯈꯩ ꯋꯥꯈꯜ ꯃꯨꯟꯅ ꯈꯟꯊꯗꯨꯅ ꯃꯌꯥꯝꯁꯤ ꯑꯩꯒꯤ ꯑꯣꯏꯕ ꯌꯥꯅꯕ ꯍꯣꯠꯅꯒꯗꯕꯅꯤ꯫ ꯄꯉꯥꯡꯗ ꯉꯥꯡꯕ ꯌꯥꯗꯦ, ꯄꯪꯇꯧꯗ ꯇꯧꯕ ꯌꯥꯗꯦ꯫ ꯃꯤꯔꯛ ꯇꯤꯟꯒꯦ ꯍꯥꯏꯔꯕꯗꯤ ꯋꯥꯈꯜ ꯈꯟꯊꯕ ꯆꯪꯏ, ꯄꯨꯛꯅꯤꯡ ꯐꯥꯊꯕ ꯆꯪꯏ꯫ ꯉꯥꯏꯍꯥꯛ ꯉꯥꯏꯍꯥꯛꯀꯤ ꯈꯜꯂꯒ ꯃꯤꯔꯛ ꯇꯤꯟꯕ ꯊꯣꯛꯂꯛꯂꯕꯗꯤ ꯏꯁꯥꯅ ꯏꯁꯥ ꯚꯥꯞ ꯇꯥꯖꯔꯛꯄ ꯃꯇꯝꯗ ꯑꯩꯒꯤ ꯅꯥꯛꯇ ꯃꯤ ꯑꯃꯠꯇ ꯂꯩꯔꯝꯂꯣꯏ꯫ ꯃꯁꯤꯅꯤ ꯇꯥꯏꯕꯪꯒꯤ ꯃꯆꯠ ꯍꯥꯏꯕꯁꯦ꯫ ꯃꯤ ꯂꯣꯏꯅꯕ ꯍꯩꯕ, ꯃꯤ ꯇꯤꯟꯅꯕ ꯍꯩꯕ, ꯃꯤꯕꯨ ꯅꯨꯡꯁꯤꯕ ꯉꯝꯕ, ꯑꯔꯥꯟꯕ ꯁꯥꯖꯠ ꯆꯠꯇꯕ, ꯃꯤꯒꯤ ꯃꯥꯡꯅꯕ ꯈꯟꯗꯕ, ꯌꯥꯔꯤꯕ ꯃꯈꯩ ꯑꯩꯒꯤ ꯑꯣꯏꯅ ꯂꯣꯏꯅ ꯈꯣꯝꯖꯤꯟꯕ ꯍꯩꯕ, ꯈꯣꯝꯖꯤꯟꯕ ꯉꯝꯕ ꯃꯤꯁꯛ ꯑꯗꯨꯅ ꯇꯨꯡ ꯀꯣꯏꯅ ꯆꯠꯄ ꯍꯥꯏꯕꯗꯨ ꯑꯣꯏ꯫ ꯃꯗꯨ ꯇꯧꯅꯕ ꯍꯣꯠꯅꯕꯗ ꯈꯨꯗꯣꯡꯊꯤꯕ ꯃꯌꯥꯝ ꯑꯃ ꯊꯦꯡꯅꯕ ꯌꯥꯏ꯫ ꯊꯦꯡꯒꯥꯡ ꯀꯌꯥꯗ ꯕꯗꯅꯥꯝ ꯇꯧꯔꯛꯇꯨꯅ ꯏꯀꯥꯏ ꯈꯨꯝꯅꯕ ꯃꯥꯡꯍꯟꯅꯕ ꯍꯣꯠꯅꯔꯛꯄ ꯌꯥꯏ꯫ ꯃꯤꯆꯪ ꯈꯣꯝꯗꯨꯅ ꯑꯆꯨꯝꯕ ꯁꯥꯅꯕ ꯍꯣꯠꯅꯕꯗ ꯅꯍꯥꯛꯄꯨ ꯑꯔꯥꯟꯕ ꯇꯥꯍꯟꯅꯕ ꯍꯥꯏꯗꯨꯅ ꯃꯤꯃꯥꯡ ꯊꯣꯛꯅ ꯌꯣꯟꯅꯕ ꯍꯣꯠꯅꯔꯛꯄ ꯌꯥꯏ꯫ ꯃꯤꯠꯀꯤ ꯄꯤ ꯁꯤꯟꯊꯗꯨꯅ ꯅꯍꯥꯛꯄꯨ ꯂꯥꯜꯂꯤ ꯍꯥꯏꯗꯨꯅ ꯃꯤꯃꯥꯡꯗ ꯎꯠꯅꯕꯁꯨ ꯍꯣꯠꯅꯔꯛꯄ ꯌꯥꯏ꯫ ꯑꯗꯨꯕꯨ ꯃꯗꯨꯒꯤ ꯊꯦꯡꯈꯥꯡ ꯀꯌꯥꯗꯣ ꯂꯥꯟꯊꯣꯛꯇꯨꯅ ꯉꯥꯛꯄꯤꯕꯅ ꯃꯥꯡ ꯊꯥꯔꯒ, ꯅꯨꯡꯁꯤꯕꯅ ꯇꯨꯡꯗ ꯏꯟꯅꯔꯒ, ꯃꯤꯌꯥꯝꯒꯤ ꯀꯔꯤꯒꯨꯝꯕ ꯈꯔ ꯇꯧꯔꯝꯒꯦ ꯈꯟꯕꯗꯨꯅ ꯋꯥꯈꯜꯗ ꯊꯝꯂꯒ ꯄꯨꯟꯁꯤ ꯂꯝꯕꯤ ꯆꯠꯂꯛꯄ ꯇꯥꯔꯕꯗꯤ, ꯅꯣꯡꯃ ꯅꯠꯇ꯭ꯔꯒ ꯅꯣꯡꯃꯗꯤ ꯇꯥꯏꯕꯪ ꯃꯄꯨꯅ ꯅꯍꯥꯛꯄꯨ ꯁꯣꯏꯗꯅ ꯎꯕꯤꯗꯨꯅ ꯑꯔꯥꯟꯕꯅ ꯑꯔꯥꯟꯕꯒꯤ, ꯑꯆꯨꯝꯕꯅ ꯑꯆꯨꯝꯕꯒꯤ ꯋꯥꯌꯦꯜ ꯇꯧꯔꯛꯄꯗ ꯀꯔꯤꯒꯤꯗꯃꯛ ꯅꯍꯥꯛꯀꯤ ꯑꯆꯨꯝꯕꯗꯨꯒꯤꯁꯨ ꯃꯍꯩ ꯐꯪꯂꯣꯏ? ꯐꯔꯦ, ꯁꯤꯅ ꯁꯤ ꯑꯣꯏꯈ꯭ꯔꯕꯗ ꯄꯤꯕꯥꯔꯦꯜꯗꯨ ꯍꯤꯌꯥꯏꯅꯨꯗ ꯃꯥꯒꯤ ꯑꯅꯤꯡꯕꯗꯤ ꯐꯣꯡꯈ꯭ꯔꯦ꯫ ꯇꯧꯕꯇꯕꯨ ꯌꯥꯏꯅꯨꯒꯤ ꯔꯦꯁꯄꯣꯟꯁ ꯐꯖꯔꯝꯗꯕꯅꯤꯅ ꯃꯍꯥꯛ ꯈꯔ ꯈꯖꯤꯛ ꯊꯃꯣꯏꯗ ꯏꯀꯥꯏꯒꯦ ꯇꯧꯕꯅꯤ꯫ ꯑꯗꯨꯕꯨ ꯊꯪꯅꯕ ꯃꯤꯀꯨꯞꯇ ꯃꯍꯥꯛ ꯈꯜꯂꯛꯏ, "ꯃꯍꯥꯛꯅ ꯄꯥꯝꯕ ꯄꯥꯝꯗꯕ ꯑꯩꯒꯤ ꯊꯃꯣꯏꯒꯤ ꯑꯄꯥꯝꯕꯗꯣ ꯐꯣꯡꯗꯣꯛꯈꯤꯕꯅꯤ꯫ ꯃꯁꯥꯗꯁꯨ ꯃꯁꯤꯃꯛ ꯑꯩꯅ ꯍꯥꯏꯈꯤ꯫ ꯑꯗꯨꯒ ꯀꯔꯤꯒꯤꯗꯃꯛ ꯑꯩꯅ ꯍꯧꯖꯤꯛꯇꯗ ꯅꯨꯡꯉꯥꯏꯇꯕ ꯄꯣꯛꯂꯛꯀꯗꯧꯔꯤꯕꯅꯣ? ꯃꯥꯅ ꯌꯥꯅꯤꯡꯗ꯭ꯔꯦ, ꯀꯩꯁꯨ ꯀꯥꯏꯗꯦ, ꯐꯔꯦ꯫ ꯃꯈꯥ ꯇꯥꯕꯗꯨꯅ ꯊꯣꯕ ꯑꯃ ꯂꯥꯛꯑꯅꯤ꯫" ꯁꯤ ꯈꯟꯅ ꯄꯤꯕꯥꯔꯦꯜꯗꯣ ꯃꯥꯒꯤ ꯁꯦꯀ꯭ꯔꯦꯇꯔꯤꯗꯨꯗ ꯀꯣꯜ ꯇꯧꯔꯛꯄꯅꯤ꯫ ꯑꯁꯣꯝꯗꯒꯤ ꯐꯣꯟꯗꯣ ꯄꯥꯏꯈꯠꯂꯒ, "ꯀꯔꯤ ꯍꯥꯏꯒꯦ ꯁꯥꯔ?" "ꯀꯔꯤ ꯍꯥꯏꯒꯦ ꯅꯠꯇꯦ, ꯅꯪꯕꯨ ꯍꯧꯖꯤꯛ ꯐꯥꯎꯕ ꯌꯧꯔꯛꯇ꯭ꯔꯤꯕ꯭ꯔꯣ?" "ꯑꯁ, ꯌꯨꯝꯗꯒꯤꯗꯤ ꯇꯥꯏꯃꯤꯡ ꯆꯞ ꯆꯥꯅ ꯊꯣꯛꯆꯔꯛꯄꯅꯤ꯫ ꯇ꯭ꯔꯥꯐꯤꯛ ꯖꯥꯝꯗ ꯒ꯭ꯌꯥꯟ ꯃꯥꯡ ꯂꯩꯔꯦ ꯁꯥꯔ꯫" "ꯀꯔꯤꯒꯤ ꯇ꯭ꯔꯥꯐꯤꯛ ꯖꯥꯝꯅꯣ? ꯅꯌꯨꯝꯗ ꯕꯣꯔꯗꯔꯗ ꯂꯩꯔꯦ ꯍꯥꯏꯔꯗꯤ ꯈꯔ ꯇꯥꯏꯃꯤꯡꯗꯣ ꯉꯟꯈꯠꯂꯒ ꯊꯣꯛꯂꯛꯄ ꯌꯥꯗ꯭ꯔꯣ?" "ꯃꯇꯝ ꯆꯞ ꯆꯥꯅ ꯊꯣꯛꯆꯔꯛꯄꯅꯦ ꯃꯤ ꯁꯥꯔ, ꯅꯍꯥꯟꯈꯩ ꯇꯥꯏꯃꯤꯡꯗꯨꯗ꯫ ꯉꯁꯤ ꯕꯦꯔꯥ ꯀꯥꯔꯤꯅꯤ ꯃꯤ꯫" "ꯌꯥꯔꯦ, ꯇꯣꯂꯣꯞ ꯂꯧꯔꯝꯗꯥꯏꯗꯗꯤ ꯅꯪ ꯅꯣꯡꯃꯇ ꯕꯦꯔꯥ ꯀꯥꯗꯦ꯫ ꯅꯪ ꯑꯃ, ꯌꯧꯁꯤꯜꯂꯛꯅꯕ ꯇꯧꯔꯣ, ꯊꯕꯛꯅ ꯄꯩꯔꯕꯅꯤ ꯁꯣꯝꯗ꯫" "ꯍꯣꯏ, ꯍꯣꯏ ꯁꯥꯔ, ꯌꯧꯁꯤꯟꯖꯔꯒꯦ, ꯉꯥꯏꯍꯥꯛꯇ ꯉꯥꯏꯕꯤꯔꯝꯃꯨ꯫" ꯄꯤꯕꯥꯔꯦꯜꯗꯣ ꯀꯣꯜ ꯊꯝꯂꯛꯂꯦ꯫ ꯌꯥꯏꯅꯨꯁꯨ ꯁꯣꯝꯗ ꯄꯤꯕꯥꯔꯦꯜꯒꯤ ꯀꯥꯗꯒꯤ ꯊꯣꯛꯂꯛꯑꯒ ꯃꯥꯒꯤ ꯐꯝꯐꯝꯗꯨꯗ ꯐꯝꯊꯔꯛꯏ꯫ ꯃꯍꯥꯛ ꯏꯍꯩ ꯍꯩꯅꯗꯦ꯫ ꯀꯔꯤꯅꯣ ꯇꯧꯔꯤꯁꯤꯕꯣ ꯍꯥꯏꯅꯁꯨ ꯈꯜꯂꯛꯏ꯫ ꯉꯔꯥꯡ ꯃꯍꯤꯔꯦꯜꯅ ꯍꯥꯏꯔꯝꯕꯗꯨꯁꯨ ꯍꯥꯏꯐꯦꯠ ꯑꯃꯨꯛ ꯅꯤꯡꯁꯤꯡꯂꯛꯏ꯫ ꯃꯁꯥꯗꯨ ꯈꯜꯂꯨ ꯈꯜꯂꯨꯔꯒ ꯁꯨꯝ ꯁꯨꯝ ꯕꯤꯠ ꯑꯃ ꯏꯌꯥꯎ ꯌꯥꯎꯁꯤꯜꯂꯛꯇ꯭ꯔꯕꯅꯤ꯫ ꯃꯥꯅ ꯇꯧꯔꯤꯁꯤ ꯀꯔꯤꯅꯣ ꯍꯥꯏꯅꯁꯨ ꯃꯊꯟꯇ ꯄꯪꯈꯟꯗ ꯈꯟꯖꯤꯜꯂꯛꯂꯤ꯫ ꯃꯌꯨꯝꯗ ꯍꯜꯂꯁꯤꯔꯥ ꯍꯥꯏꯅꯁꯨ ꯑꯃꯨꯛ ꯈꯜꯂꯛꯏ꯫ ꯑꯗꯨꯕꯨ ꯉꯥꯏꯍꯥꯛ ꯇꯨꯃꯤꯟꯅ ꯃꯊꯟꯇ ꯐꯝꯂꯒ ꯃꯨꯟꯅ ꯈꯟꯊꯔꯨꯕꯗ ꯌꯥꯏꯅꯨꯗꯨ ꯄꯤꯕꯥꯔꯦꯜꯅ ꯑꯀꯣꯟꯕꯗ ꯍꯥꯏꯔꯛꯄ ꯋꯥꯐꯝꯁꯤꯡꯗꯣ ꯑꯃꯨꯛ ꯅꯤꯡꯁꯤꯡꯂꯛꯏ꯫ ꯑꯀꯣꯟꯕꯗ ꯍꯥꯏꯔꯛꯄ ꯋꯥꯍꯩꯁꯤꯡꯗꯣ ꯃꯤꯔꯣꯟꯅꯤ꯫ ꯌꯥꯝ ꯂꯩꯕꯥꯛ ꯃꯆꯥ ꯇꯥꯅ ꯍꯥꯏꯔꯛꯄꯅꯤ꯫ ꯑꯗꯨ ꯈꯜꯂꯨꯔꯒ ꯃꯍꯥꯛ ꯁꯣꯔ ꯑꯃꯨꯛꯇꯪ ꯍꯣꯟꯗꯣꯛꯂꯒ ꯃꯥꯒꯤ ꯊꯕꯛꯇꯨꯗ ꯃꯥꯏ ꯑꯣꯟꯁꯤꯟꯈ꯭ꯔꯦ꯫ ꯑꯁꯣꯝꯗꯅ ꯃꯍꯤꯔꯦꯜꯗꯣ ꯗꯣꯛꯇꯔꯁꯤꯡꯅ ꯍꯣꯠꯅꯕꯤꯗꯨꯅ ꯐꯖꯅ ꯑꯣꯄꯔꯦꯠꯇꯤ ꯇꯧꯔꯦ꯫ ꯑꯗꯨꯕꯨ ꯃꯍꯥꯛ ꯍꯧꯖꯤꯛ ꯐꯥꯎꯕꯗꯤ ꯒ꯭ꯌꯥꯟ ꯂꯥꯛꯇ꯭ꯔꯤ꯫ ꯏꯃꯨꯡ ꯃꯅꯨꯡ ꯂꯣꯏꯅ ꯃꯊꯥ ꯁꯥꯟꯅꯔꯕꯅꯤ꯫ ꯃꯍꯤꯟꯗꯤ ꯀꯞꯇꯨꯅꯇ ꯂꯩꯈ꯭ꯔꯦ꯫ ꯃꯃꯥꯒ ꯃꯄꯥꯒꯁꯨ ꯁꯥꯊꯤꯅ ꯅꯨꯡꯉꯥꯏꯖꯗꯦ, ꯌꯥꯝ ꯀꯞꯄꯤ꯫ ꯑꯗꯨꯕꯨ ꯃꯌꯥꯝꯗꯨꯗꯒꯤ ꯏꯊꯥ ꯊꯥꯖꯗꯅ ꯃꯍꯤꯟꯅ ꯌꯥꯝꯅ ꯀꯞꯂꯤꯕꯁꯦ꯫ ꯃꯍꯥꯛ ꯃꯆꯤ ꯃꯆꯤꯗꯁꯨ ꯎꯪꯉꯤ, ꯑꯃꯨꯛꯁꯨ ꯂꯣꯟꯅ ꯂꯣꯟꯅ ꯀꯞꯄꯤ꯫ ꯃꯌꯥꯝꯕꯕꯨ ꯉꯔꯥꯡꯗꯒꯤ ꯃꯥꯅ ꯑꯗꯨꯝ ꯊꯥꯗꯣꯛꯇꯦ꯫ ꯃꯅꯨꯡ ꯆꯪꯍꯟꯗ꯭ꯔ ꯐꯥꯎꯕ ꯃꯄꯥꯟꯗ ꯂꯦꯛꯇꯨꯅ ꯑꯗꯨꯝ ꯁꯦꯟꯅꯗꯨꯅ ꯂꯩꯔꯕꯅꯤ꯫ ꯃꯆꯤꯟ ꯃꯅꯥꯎ ꯑꯅꯤꯈꯛꯇꯅꯤ꯫ ꯉꯁꯤ ꯃꯌꯥꯝꯕꯅ ꯑꯁꯨꯝꯅ ꯁꯤꯕ ꯆꯪꯕ ꯈꯪꯗꯅ ꯂꯩꯔꯛꯄꯁꯤꯗ ꯃꯍꯥꯛ ꯄꯥꯈꯠꯈꯤꯕꯅꯤ꯫ ꯃꯊꯟꯇ ꯉꯥꯏꯍꯧꯔꯗ꯭ꯔꯥ ꯍꯥꯏꯕ ꯋꯥꯈꯜꯂꯣꯟꯁꯤꯅ ꯃꯥꯡ ꯊꯥꯛꯈꯤꯗꯨꯅ ꯃꯍꯥꯛ ꯊꯃꯣꯏ ꯀꯥꯏꯈꯤꯕꯅꯤ, ꯁꯣꯟꯊꯈꯤꯕꯅꯤ꯫ ꯎꯆꯤꯟ ꯅꯥꯆꯤꯟꯅ ꯃꯍꯩꯔꯦꯜꯗꯣ ꯒ꯭ꯌꯥꯟꯗꯤ ꯂꯥꯛꯂꯦ, ꯑꯗꯨꯕꯨ ꯁꯥꯊꯤꯅ ꯁꯣꯛꯃꯟꯕꯅ ꯃꯍꯥꯛ ꯍꯧꯒꯠ ꯀꯥꯡꯈꯠꯄꯗꯤ ꯉꯝꯗ꯭ꯔꯤ꯫ ꯌꯦꯠ ꯊꯪꯕ ꯃꯈꯣꯡꯗꯣ ꯌꯥꯝ ꯊꯤꯅ ꯁꯣꯛꯄꯗꯒꯤ ꯁꯔꯨ ꯁꯣꯛꯂꯝꯗꯨꯅ ꯌꯣꯠ ꯐꯨꯝꯂꯦ꯫ ꯃꯩꯔꯦꯜꯒꯤ ꯋꯥꯐꯝꯁꯤ ꯌꯥꯏꯅꯨꯗꯤ ꯇꯥꯗ꯭ꯔꯤ꯫ ꯀꯔꯝꯅꯁꯨ ꯇꯥꯔꯨꯅꯤ, ꯄꯥꯎ ꯄꯤꯔꯛꯇ꯭ꯔꯕꯅꯤꯅ꯫ ꯉꯁꯤ ꯁꯣꯛꯂꯕ ꯃꯇꯨꯡ ꯃꯤꯠ ꯄꯥꯡꯂꯛꯄ ꯇꯥꯟꯖꯥꯁꯤꯗꯗꯤ ꯃꯍꯩꯔꯦꯜ ꯌꯥꯏꯅꯨꯗꯕꯨ ꯅꯤꯡꯁꯤꯡꯗꯨꯅ ꯂꯩꯔꯤ꯫ ꯑꯇꯣꯞꯄ ꯀꯅꯥꯕꯨꯁꯨ ꯃꯥꯒꯤ ꯋꯥꯈꯜꯗ ꯆꯪꯈꯤꯗ꯭ꯔꯤ꯫ ꯉꯔꯥꯡ ꯑꯦꯛꯁꯤꯗꯦꯟ ꯊꯣꯛꯇ꯭ꯔꯤꯉꯩ ꯃꯃꯥꯡꯗ ꯌꯥꯏꯅꯨꯅ ꯃꯉꯣꯟꯗ ꯉꯥꯡꯂꯛꯈꯤꯕ ꯋꯥꯐꯝꯁꯤꯡ, ꯇꯧꯔꯛꯈꯤꯕ ꯊꯧꯗꯣꯛ, ꯎꯠꯂꯛꯈꯤꯕ ꯃꯑꯣꯡ ꯃꯍꯥꯛ ꯑꯃ ꯐꯥꯎꯕ ꯀꯥꯎꯕ ꯉꯝꯗ꯭ꯔꯤ꯫ ꯑꯣꯐꯤꯁꯀꯤ ꯃꯌꯥꯝ ꯑꯃꯁꯨ ꯃꯍꯥꯛ ꯒ꯭ꯌꯥꯟ ꯂꯥꯛꯂꯦ ꯍꯥꯏꯕꯗꯨꯗ ꯍꯔꯥꯎꯅꯗꯨꯅ ꯍꯪꯕ ꯂꯥꯛꯅꯔꯝꯂꯕꯅꯤ꯫ ꯊꯧꯅꯥꯁꯨ ꯂꯥꯛꯂꯝꯂꯕꯅꯤ꯫ ꯑꯦꯅꯤ ꯋꯥ ꯑꯃ ꯍꯦꯛ ꯂꯩꯕꯗ ꯃꯥꯕꯨ ꯅꯤꯡꯁꯤꯡꯕꯤꯔꯛꯎ ꯍꯥꯏꯅ ꯐꯖꯅ ꯍꯥꯏꯔꯝꯂꯒ ꯆꯠꯈ꯭ꯔꯕꯅꯤ꯫ ꯃꯌꯥꯝꯁꯨ ꯍꯟꯅꯈꯤꯕꯗꯨꯒ ꯃꯁꯥꯁꯨ ꯉꯥꯏꯍꯥꯛ ꯎꯏꯊꯔꯨꯔꯒ ꯃꯃꯤꯠ ꯄꯥꯡꯂꯛꯄ ꯇꯥꯟꯖꯥꯗꯨꯗ ꯃꯍꯥꯛ ꯀꯔꯤꯅꯣꯃ ꯊꯤꯕꯒꯨꯝ ꯃꯉꯛꯇꯣ ꯉꯝꯕꯣꯏ ꯉꯝꯗꯕꯣꯏ ꯂꯩ ꯂꯩꯗꯨꯅ ꯌꯦꯡꯂꯛꯏ꯫ ꯃꯃꯥꯅ ꯎꯔꯗꯨꯅ, "ꯀꯔꯤ ꯇꯧꯔꯒꯦ? ꯀꯔꯤ ꯄꯥꯝꯒꯦ ꯏꯆꯥꯕꯣ?" ꯁꯣꯟꯕꯅ ꯂꯣꯏꯔꯕꯗꯨꯗ ꯃꯥꯒꯤ ꯃꯣꯕꯥꯏꯜꯗꯣ ꯍꯪꯂꯛꯏ꯫ ꯃꯌꯥꯝꯗꯣ ꯃꯍꯥꯛꯅ ꯃꯃꯤꯠ ꯄꯥꯡꯂꯛꯄꯗꯨꯗ ꯌꯥꯝ ꯍꯔꯥꯎꯖꯕꯅꯤ꯫ ꯃꯣꯕꯥꯏꯜ ꯍꯪꯂꯛꯄꯗꯨꯗ ꯃꯃꯥꯅ ꯍꯥꯏꯔꯛꯏ, "ꯐꯣꯟꯗꯤ ꯄꯥꯏꯔꯨꯔꯅꯨꯗꯅ, ꯅꯁꯥꯗꯣ ꯌꯥꯝ ꯁꯣꯜꯂꯤꯕꯅꯤꯅ ꯅꯨꯡꯉꯥꯏꯇꯦ꯫" ꯃꯔꯣꯜꯗꯨ ꯐꯥꯎꯕ ꯀꯟꯅ ꯐꯖꯅ ꯉꯥꯡꯕ ꯉꯝꯗ꯭ꯔꯕꯅꯤ꯫ ꯁꯣꯜꯂꯤ ꯁꯣꯜꯂꯤ ꯍꯥꯏꯔꯤ꯫ "ꯊꯕꯛ ꯑꯃ ꯂꯩꯕꯒꯤꯅꯦ ꯃꯥ, ꯑꯃꯨꯛꯇ ꯄꯤꯔꯛꯑꯣ꯫" "ꯅꯅꯥꯎ ꯅꯨꯄꯥꯅ ꯄꯥꯏꯈꯤꯕꯅꯤꯅꯦ, ꯃꯄꯥꯟꯗ ꯍꯤꯗꯥꯛ ꯂꯧꯕ ꯆꯠꯈꯤꯕꯅꯤ, ꯄꯨꯁꯟꯖꯔꯛꯑꯅꯤ꯫" ꯃꯃꯥꯒꯤ ꯋꯥꯗꯨ ꯇꯥꯔꯒ ꯃꯍꯩꯔꯦꯜꯗꯨ ꯇꯨꯃꯤꯟꯅ ꯑꯃꯨꯛ ꯂꯩꯈ꯭ꯔꯦ꯫ ꯃꯃꯤꯠꯇꯨ ꯑꯃꯨꯛ ꯎꯏꯁꯤꯟꯈꯤꯗꯨꯅ ꯃꯍꯥꯛ ꯄꯣꯊꯥꯈ꯭ꯔꯦ꯫ ꯉꯥꯏꯍꯥꯛ ꯂꯩꯔꯒ ꯃꯍꯦꯟ ꯆꯪꯂꯛꯂꯦ꯫ ꯃꯈꯣꯜ ꯇꯥꯕꯗꯨꯗ ꯃꯃꯤꯠꯇꯣ ꯄꯥꯡꯊꯣꯔꯛꯂꯒ ꯍꯥꯏꯔꯛꯏ, "ꯃꯍꯦꯟ, ꯗꯗꯥꯒꯤ ꯐꯣꯟꯗꯣ ꯅꯪ ꯄꯥꯏꯕ꯭ꯔꯥ?" "ꯄꯥꯏꯌꯦꯗ, ꯄꯤꯔꯛꯑꯣ ꯍꯥꯏꯔꯥ?" "ꯎꯝ꯫" ꯃꯍꯦꯟꯅ ꯃꯣꯕꯥꯏꯜꯗꯣ ꯃꯌꯥꯝꯕꯒꯤ ꯃꯈꯨꯠꯇꯨꯗ ꯊꯝꯂꯛꯂꯦ꯫ ꯃꯍꯩꯔꯦꯜꯗꯣ ꯃꯣꯕꯥꯏꯜꯗꯣ ꯇꯞꯅ ꯄꯥꯏꯔꯒ ꯀꯔꯤ ꯀꯔꯤꯅꯣ ꯈꯔ ꯌꯦꯡꯂꯛꯏ꯫ ꯌꯥꯏꯅꯨꯁꯤ ꯏꯊꯥ ꯊꯥꯖꯗꯅ ꯁ꯭ꯇꯦꯇꯁꯇ ꯃꯥꯒꯤ ꯅꯣꯡꯃꯒꯤ ꯐꯣꯇꯣꯒꯨꯝꯕ ꯑꯃꯗꯤ ꯑꯗꯨꯝ ꯊꯝꯒꯟꯕꯅꯤ꯫ ꯊꯕꯛ ꯆꯠꯄꯒꯤ ꯑꯣꯏꯒꯦꯔꯥ, ꯌꯨꯝꯗ ꯂꯩꯕꯒꯤ ꯑꯣꯏꯒꯦꯔꯥ, ꯅꯠꯇ꯭ꯔꯒꯅ ꯀꯔꯤꯒꯨꯝꯕ ꯊꯕꯛ ꯑꯃ ꯃꯥꯅ ꯇꯧꯕꯒꯤ ꯑꯣꯏꯒꯦꯔꯥ, ꯐꯣꯇꯣꯁꯤ ꯍꯦꯛ ꯍꯦꯛ ꯊꯝꯒꯜꯂꯤ꯫ ꯉꯁꯤ ꯀꯔꯤ ꯊꯝꯂꯒꯦ ꯍꯥꯏꯗꯨꯅ ꯌꯦꯡꯂꯛꯄꯅꯤ꯫ ꯍꯧꯖꯤꯛ ꯐꯥꯎꯒꯤ ꯑꯣꯏꯅꯗꯤ ꯀꯔꯤꯃꯠꯇ ꯊꯝꯂꯝꯗ꯭ꯔꯤ꯫ ꯃꯍꯥꯛ ꯁꯣꯛꯂꯦ ꯍꯥꯏꯗꯨꯅ ꯄꯥꯎ ꯄꯤꯁꯤꯔꯥ ꯍꯥꯏꯅ ꯑꯃꯨꯛ ꯈꯜꯂꯤ, ꯄꯤꯗ꯭ꯔꯤ꯫ ꯍꯥꯏꯅ ꯍꯥꯏꯅ ꯅꯨꯃꯤꯗꯥꯡ ꯋꯥꯏꯔꯝ ꯄꯨꯡ 6ꯃꯨꯛ ꯇꯥꯁꯤꯜꯂꯛꯂꯦ꯫ ꯍꯤꯌꯥꯏꯅꯨꯗꯨ ꯃꯌꯨꯝꯗ ꯍꯜꯂꯛꯂꯦ꯫ ꯉꯁꯤ ꯅꯨꯃꯤꯠ ꯆꯨꯞꯄꯁꯤꯃ ꯃꯍꯥꯛ ꯇꯧꯐꯝ ꯂꯥꯛꯐꯝ ꯑꯃ ꯏꯈꯪ ꯈꯪꯗꯦ꯫ ꯁꯨꯃꯥꯡꯗ ꯊꯣꯛꯂꯒ ꯅꯣꯡꯖꯥꯕꯤ ꯂꯩꯕꯗꯣ ꯉꯥꯏꯍꯥꯛ ꯌꯦꯡꯉꯝꯂꯒ ꯏꯪꯂꯞ ꯇꯧꯁꯤꯜꯂꯛꯇꯨꯅ ꯏꯃꯨꯡꯗ ꯆꯪꯂꯒ ꯃꯤꯡꯁꯦꯜ ꯃꯃꯥꯡꯗꯨꯗ ꯃꯍꯥꯛ ꯂꯦꯞꯂꯛꯂꯦ꯫ ꯂꯦꯝꯅ ꯂꯦꯞꯅ ꯃꯁꯝ ꯁꯨꯝ ꯁꯨꯝ ꯀꯦꯜꯂꯛꯄꯗꯨꯗꯁꯨ ꯃꯍꯥꯛ ꯌꯦꯡꯂꯛꯏ꯫ ꯌꯥꯔꯤꯈꯩ ꯀꯦꯟꯗꯅꯕ ꯍꯥꯏꯗꯨꯅ ꯖꯣꯇꯣꯟ ꯐꯅꯌꯥꯝ ꯇꯧꯕꯅꯤ, ꯑꯗꯨꯕꯨ ꯑꯗꯨꯝ ꯀꯦꯜꯂꯤ, ꯌꯥꯗꯦ꯫ ꯃꯁꯝꯗꯣ ꯅꯤꯡꯊꯤꯅ ꯐꯖꯅ ꯁꯦꯝꯖꯤꯜꯂꯒ ꯃꯍꯥꯛ ꯃꯣꯕꯥꯏꯜꯗꯨꯗ ꯍꯥꯏꯐꯦꯠ ꯌꯦꯡꯂꯝꯂꯒ ꯃꯃꯥꯒꯤ ꯃꯅꯥꯛꯇ ꯆꯥꯛꯈꯨꯝꯗ ꯆꯪꯈ꯭ꯔꯦ꯫ ꯉꯁꯤꯗꯤ ꯃꯍꯥꯛ ꯃꯇꯣꯝꯇꯁꯨ ꯂꯩꯕ ꯇꯟꯕꯗꯒꯤ ꯄꯣꯊꯥꯕ ꯇꯟꯗꯨꯅ ꯃꯃꯥꯒꯤ ꯃꯅꯥꯛꯇ ꯑꯗꯨꯝ ꯆꯪꯂꯕꯅꯤ꯫ ꯊꯃꯣꯏ ꯊꯃꯣꯏꯅ ꯌꯥꯅꯗꯨꯅ ꯑꯃꯅ ꯑꯃꯕꯨ ꯁꯣꯟꯅꯔꯛꯂꯕ, ꯀꯧꯅꯔꯛꯂꯕꯗ ꯀꯔꯝꯅ ꯑꯃꯅ ꯑꯃꯕꯨ ꯃꯤꯔꯥꯏꯅꯗꯨꯅ ꯂꯥꯞꯊꯣꯛꯅꯗꯨꯅ ꯂꯩꯕ ꯉꯝꯒꯅꯤ? ꯉꯁꯤꯁꯤ ꯁꯟꯗꯦꯅꯤ꯫ ꯑꯌꯨꯛ ꯑꯉꯟꯕꯒꯤ ꯆꯤꯡꯌꯥꯒꯤ ꯑꯣꯏꯕ ꯁꯛꯇꯝꯁꯤꯗꯤ ꯍꯥꯏꯗꯅ ꯀꯥꯟꯅꯕ ꯅꯠꯇꯦ꯫ ꯌꯦꯡꯕꯒꯤ ꯄꯦꯟꯕ ꯅꯥꯏꯗꯦ꯫ ꯁꯪꯇ꯭ꯔꯤꯛ ꯁꯪꯂꯕ ꯎꯄꯥꯜ ꯋꯥꯄꯥꯜꯁꯤꯡꯗꯨꯅ ꯑꯌꯨꯛ ꯉꯟꯇꯥꯗꯨꯗ ꯑꯏꯪꯕ ꯅꯨꯡꯁꯤꯠ, ꯑꯁꯦꯡꯕ ꯅꯨꯡꯁꯤꯠ ꯃꯌꯥꯝ ꯑꯃ ꯁꯤꯠꯇꯨꯅ ꯃꯥꯂꯦꯝꯁꯦ ꯂꯪꯇ꯭ꯔꯤꯛ ꯂꯪꯅ ꯍꯦꯛ ꯎꯏ꯫ ꯑꯁꯦꯡꯕ ꯐꯖꯕ, ꯑꯁꯦꯡꯕ ꯐꯖꯕ ꯍꯥꯏꯔꯤꯁꯦ ꯑꯇꯩ ꯅꯠꯇꯦ, ꯃꯁꯤꯅꯤ꯫ ꯍꯤꯌꯥꯏꯅꯨꯗꯣ ꯉꯟꯇꯥꯅ ꯍꯧꯒꯠꯂꯒ ꯑꯀꯣꯏꯕꯒꯤ ꯐꯖꯔꯕꯗꯣ ꯉꯁꯤꯗꯤ ꯄꯦꯟꯅꯕ ꯌꯦꯡꯂꯛꯏ꯫ ꯒꯦꯠꯀꯤ ꯃꯃꯥꯡꯗ ꯐꯥꯎꯕ ꯊꯣꯛꯂꯛꯇꯨꯅ ꯃꯍꯥꯛ ꯉꯁꯤꯗꯤ ꯑꯄꯤꯛꯍꯣꯏꯗ ꯀꯣꯏꯊꯣꯔꯛꯂꯤ꯫ ꯃꯈꯣꯏꯒꯤ ꯌꯨꯝꯁꯤꯅ ꯆꯤꯡꯈꯣꯡꯗꯅꯤ, ꯑꯗꯨꯒ ꯑꯄꯤꯛꯍꯣꯏꯒꯤꯅ ꯃꯊꯪ ꯈꯤꯛꯀ ꯀꯥꯈꯠꯂꯒ ꯂꯩꯕꯅꯤ꯫ ꯀꯥꯈꯠꯂꯛꯄꯗꯨꯗ ꯋꯥꯁꯨ ꯋꯥꯏ, ꯑꯗꯨꯕꯨ ꯆꯠꯅꯤꯡꯕꯅ ꯍꯦꯟꯃꯟꯕꯅ ꯃꯍꯥꯛ ꯂꯥꯛꯂꯕꯅꯤ꯫ ꯑꯄꯤꯛꯍꯣꯏꯒꯤ ꯏꯃꯨꯡꯗꯤ ꯁꯨꯔꯒ ꯆꯥꯕ ꯏꯃꯨꯡꯅꯤ꯫ ꯉꯥꯅꯨ, ꯌꯦꯟ, ꯁꯥ ꯉꯥ ꯃꯌꯥꯝ ꯑꯃ ꯂꯣꯏꯔꯒ ꯆꯤꯡꯃꯥꯏꯗ ꯃꯃꯥ ꯃꯁꯤꯡ ꯀꯌꯥ ꯑꯃ ꯊꯥꯔꯒ ꯌꯥꯝ ꯏꯪꯅ ꯋꯥꯠꯇ ꯄꯥꯗꯅ ꯄꯥꯟꯖꯕ ꯏꯃꯨꯡꯅꯤ꯫ ꯍꯤꯌꯥꯏꯅꯨ ꯂꯥꯛꯄ ꯎꯕꯗ ꯑꯄꯤꯛꯅ ꯍꯔꯥꯎꯅ ꯀꯧꯔꯛꯏ, "ꯑꯣꯏ, ꯏꯆꯥ ꯇꯣꯝꯕꯤ, ꯅꯪ ꯂꯥꯛꯂꯤꯔꯥ? ꯀꯨꯏꯔꯦꯅꯦ ꯅꯪ ꯂꯥꯛꯇꯕꯁꯦ꯫" "ꯅꯦꯄꯤꯛ, ꯑꯩ ꯍꯛꯆꯥꯡꯒ ꯉꯝꯗꯕꯒ ꯊꯕꯛꯀ ꯀꯟꯕꯒ ꯂꯥꯛꯄꯒ ꯑꯝꯇ ꯉꯝꯗ꯭ꯔꯦ꯫ ꯉꯁꯤꯗꯤ ꯁꯨꯇꯤꯅꯤꯅ ꯑꯩ ꯂꯥꯛꯂꯤ꯫ ꯏꯃꯥꯅ ꯀꯔꯤꯅꯣ ꯈꯔꯒ ꯄꯤꯔꯛꯄꯅꯤ꯫" ꯁꯤ ꯍꯥꯏꯔꯒ ꯈꯥꯎꯗꯨ ꯊꯝꯂꯒ ꯃꯣꯔꯥ ꯑꯃ ꯂꯩꯔꯝꯕꯗꯨꯗ ꯐꯝꯊꯔꯛꯂꯦ ꯌꯥꯏꯅꯨꯗꯣ꯫ ꯗꯗꯥ ꯍꯣꯏꯗꯤ ꯀꯗꯥꯏꯗ ꯆꯠꯈ꯭ꯔꯒꯦ? ꯑꯦ, ꯃꯄꯥꯒ ꯃꯣꯏ ꯂꯣꯏꯅ ꯆꯤꯡꯗ ꯀꯥꯈ꯭ꯔꯕꯅꯤ꯫ ꯉꯁꯥꯏ ꯑꯌꯨꯛ ꯉꯟꯇꯥꯅ ꯀꯥꯈ꯭ꯔꯕꯅꯤ꯫ ꯃꯝꯂꯤꯉꯩꯗ ꯉꯥꯏꯍꯥꯛ ꯂꯩꯔꯗꯤ ꯀꯨꯝꯕꯨ ꯀꯨꯝꯂꯛꯑꯅꯤ꯫ ꯑꯦꯁ, ꯊꯕꯛꯁꯦ ꯀꯌꯥꯗ ꯀꯜꯂꯤꯅꯣ ꯌꯦꯡꯉꯨ꯫ ꯑꯍꯤꯡ ꯑꯝꯇ ꯇꯨꯝꯗ꯭ꯔꯕ ꯍꯥꯏꯕ ꯄꯩꯁꯥ ꯇꯥꯟꯅꯕ ꯍꯣꯠꯅꯕꯗ꯫ ꯍꯦꯔꯥ, ꯁꯦꯜꯁꯤ ꯈꯔ ꯌꯥꯝꯅ ꯑꯃꯨꯛꯇꯪ ꯖꯣꯕ ꯄꯥꯏꯒꯦ ꯇꯧꯕꯅꯤ꯫ ꯅꯕꯨꯡ ꯑꯍꯜꯁꯤ ꯅꯨꯄꯤ ꯊꯤꯔꯁꯤꯅꯦ꯫ ꯍꯣꯏꯅꯦ, ꯑꯗꯨꯁꯨ ꯆꯨꯝꯃꯤꯅꯦ ꯅꯦꯄꯦ, ꯊꯤꯖꯤꯜꯂꯁꯤ꯫ ꯏꯅꯝꯃꯕꯨ ꯂꯩꯔꯕ꯭ꯔꯣ? ꯎꯝ, ꯑꯃ ꯂꯩꯔꯦ ꯍꯥꯏ꯫ ꯌꯥꯏꯅꯨꯗꯨ ꯅꯣꯛꯂꯛꯂꯦ꯫ ꯑꯄꯤꯛꯇꯣ ꯍꯟꯗꯛꯇꯤ ꯌꯥꯏꯅꯨꯒꯤ ꯃꯅꯥꯛꯇ ꯆꯪꯁꯤꯜꯂꯛꯇꯨꯅ ꯐꯝꯂꯒ ꯍꯥꯏꯔꯛꯏ, "ꯏꯆꯥꯕꯨ ꯅꯥꯕꯗꯣ ꯀꯃꯥꯏꯅ ꯇꯧꯔꯦ?" "ꯀꯟꯅ ꯌꯦꯡꯂꯤ ꯅꯦꯄꯤꯛ, ꯅꯥꯕ ꯐꯅꯤꯗ, ꯀꯩꯁꯨ ꯇꯧꯔꯣꯏ ꯍꯥꯏꯌꯦ ꯗꯣꯛꯇꯔꯅ꯫" "ꯎꯝ, ꯇꯧꯗꯕꯁꯨ ꯑꯣꯏꯁꯅꯨ꯫ ꯉꯥꯏꯍꯥꯛꯇꯪ ꯐꯝꯂꯝꯃꯨ, ꯑꯩ ꯀꯩꯅꯣꯝꯃ ꯂꯧꯊꯣꯛꯎꯒꯦ꯫" ꯑꯄꯤꯛꯇꯣ ꯏꯃꯨꯡꯗ ꯆꯪꯈ꯭ꯔꯦ, ꯑꯗꯨꯒ ꯈꯥꯎ ꯑꯃ ꯄꯨꯗꯨꯅ ꯊꯣꯛꯂꯛꯏ꯫ "ꯁꯦ, ꯁꯦ, ꯁꯤ ꯄꯨꯈꯣ, ꯑꯩ ꯊꯤꯜꯂꯛꯀꯦ ꯇꯧꯕꯅꯤ, ꯅꯪꯅ ꯍꯥꯟꯅ ꯂꯥꯛꯂꯦ꯫" ꯌꯥꯏꯅꯨꯅ ꯌꯦꯡꯂꯨꯕꯗ ꯊꯝꯆꯦꯠ ꯃꯌꯥꯝ ꯑꯃ ꯑꯣꯏꯔꯝꯂꯦ꯫ ꯑꯄꯤꯛꯅ, "ꯅꯪꯒꯤ ꯑꯅꯥꯕꯗꯨꯒꯤꯗ ꯆꯥꯕ ꯌꯥꯝ ꯐꯩ ꯍꯥꯏꯅꯤ, ꯍꯛꯆꯥꯡ ꯌꯥꯝ ꯐꯩ ꯍꯥꯏ, ꯑꯗꯨ ꯆꯥ꯫" ꯅꯦꯄꯤꯛꯅ ꯁꯤ ꯁꯦꯜ ꯇꯤꯡꯈꯩ ꯂꯩꯔꯨꯔꯒ ꯑꯩꯉꯣꯟꯗ ꯑꯃꯨꯛ ꯄꯤꯊꯣꯛꯑꯕ? "ꯑꯩꯈꯣꯏꯒꯤ ꯂꯩꯕ ꯅꯠꯇꯦ, ꯅꯪꯒꯤ ꯂꯩꯕꯅꯤꯅꯦ꯫ ꯄꯤꯕ ꯂꯥꯛꯀꯦ ꯇꯧꯔꯝꯕꯅꯤ ꯍꯥꯏꯔꯝꯕꯗꯨꯗ꯫ ꯏꯍꯦ꯫" ꯌꯥꯏꯅꯨꯗꯣ ꯑꯃꯨꯛꯀꯁꯨ ꯅꯣꯛꯂꯛꯏ꯫ ꯑꯄꯤꯛꯅ ꯃꯈꯥ ꯇꯥꯔꯛꯏ, "ꯅꯪꯒ ꯈꯪꯅꯔꯤꯕ ꯄꯥꯈꯪꯗꯣ ꯃꯁꯛ ꯌꯥꯝ ꯐꯖꯩ, ꯅꯨꯄꯥꯁꯨ ꯌꯥꯝ ꯃꯥꯜꯂꯤ꯫ ꯃꯗꯨ ꯊꯥꯗꯣꯛꯀꯅꯨ, ꯐꯥꯔꯒ ꯊꯝꯃꯨꯀꯣ꯫" ꯋꯥꯗꯨ ꯇꯥꯕꯗꯗꯤ ꯌꯥꯏꯅꯨ ꯅꯣꯛꯂꯝꯕꯗꯣ ꯈꯪꯍꯟ ꯍꯟꯖꯤꯟꯈ꯭ꯔꯒ ꯃꯍꯥꯛ ꯑꯄꯤꯛꯇ ꯉꯛꯅ ꯌꯦꯡꯂꯛꯏ꯫ "ꯑꯦ, ꯏꯀꯥꯏꯒꯅꯨꯅꯦ, ꯅꯍꯥꯟ ꯅꯣꯡꯃ ꯊꯦꯡꯅꯕꯅꯤ꯫ ꯃꯗꯨ ꯅꯍꯥꯟꯃꯨꯛ ꯑꯥꯗ ꯗꯨꯀꯥꯟ ꯀꯥꯎꯈꯥꯏꯔꯝꯕꯗꯨ ꯅꯠꯇ꯭ꯔꯣ?" "ꯃꯥꯅꯤ, ꯈꯝꯕꯟꯗꯅ ꯇꯧꯔꯤ꯫" "ꯑꯁ, ꯈꯪꯗꯦꯗ ꯅꯦꯄꯤꯛ, ꯒ꯭ꯌꯥꯟ ꯃꯦꯟ ꯇꯥꯕ ꯅꯠꯇꯦꯗ꯫ ꯀꯩꯁꯨ ꯅꯨꯡꯁꯤꯅꯗꯦ ꯃꯥꯒ ꯑꯩꯒ꯫ ꯁꯨꯝ ꯆꯨꯝꯅ ꯂꯥꯛꯄ ꯑꯣꯏꯕꯖꯥꯠꯅꯤ꯫" "ꯑꯦ, ꯑꯩꯈꯣꯏ ꯄꯨꯟꯁꯤ ꯇꯪꯈꯥꯏ ꯁꯨꯖꯜꯂꯛꯑꯕꯅꯤ꯫ ꯅꯨꯄꯥ ꯑꯃꯠꯇꯅ ꯃꯥꯅ ꯄꯥꯝꯗꯕ ꯅꯨꯄꯤꯒꯤ ꯃꯅꯥꯛꯇ ꯆꯠꯂꯣꯏꯀꯣ꯫ ꯅꯨꯄꯥꯒꯤ ꯃꯆꯠ ꯑꯃꯅꯦ, ꯏꯅꯦ ꯉꯁꯤ ꯍꯥꯏꯒꯦ, ꯇꯥꯎ꯫ ꯅꯨꯄꯥꯁꯤ ꯊꯕꯛ ꯁꯨꯕ ꯌꯥꯕ ꯁꯨꯔꯅꯤ, ꯀꯣꯛ ꯊꯥꯗꯕ ꯌꯥꯕ ꯊꯥꯗꯔꯨꯔꯅꯤ꯫ ꯑꯗꯨ ꯃꯌꯥꯝꯗꯣ ꯂꯣꯏꯔꯛꯄꯗ ꯃꯍꯥꯛꯅ ꯌꯦꯡꯒꯦ ꯍꯥꯏꯗꯨꯅ ꯂꯥꯛꯂꯤꯕ ꯅꯨꯄꯤꯗꯣ, ꯃꯗꯨ ꯃꯥꯒꯤ ꯊꯃꯣꯏꯗ ꯂꯥꯠꯂꯕ ꯅꯨꯄꯤꯅꯤ꯫ ꯊꯃꯣꯏꯗ ꯂꯥꯠꯇꯕ ꯅꯨꯄꯤ ꯑꯃꯠꯇ, ꯅꯨꯄꯥ ꯑꯃꯠꯇꯅꯅꯦ ꯈꯝꯕꯟꯕꯁꯨ ꯄꯣꯛꯑꯣꯏ, ꯁꯥꯎꯅꯤꯡꯕꯁꯨ ꯄꯣꯛꯂꯨ꯫ ꯇꯧꯅꯤꯡꯕ ꯇꯧꯕꯗ ꯁꯤꯁꯦ ꯅꯤꯡꯗꯁꯨꯅꯦ ꯍꯥꯞꯂꯨ꯫" ꯑꯄꯤꯛꯅ ꯃꯈꯨꯠ ꯑꯃ ꯁꯥꯋꯣ ꯇꯧꯗꯨꯅ ꯉꯥꯡꯂꯛꯄꯅꯤ꯫ ꯃꯈꯥ ꯇꯥꯔꯛꯏ, "ꯅꯨꯄꯥꯗꯤꯅꯦ ꯁ꯭ꯇ꯭ꯔꯦꯠꯅꯤ꯫ ꯑꯄꯥꯝꯕ ꯅꯨꯄꯤꯗꯨꯒꯤ ꯃꯅꯥꯛꯇ ꯁꯨꯔꯨ ꯁꯨꯔꯨ ꯂꯩꯔꯒ ꯅꯩꯅꯕ ꯍꯣꯠꯅꯒꯅꯤ꯫ ꯃꯣꯕꯥꯏꯜꯗꯅꯤ ꯈꯪꯗꯦ, ꯆꯤꯊꯤꯗꯅꯤ ꯈꯪꯗꯦ, ꯃꯅꯥꯛꯇꯅꯤ ꯈꯪꯗꯦ꯫ ꯃꯇꯥꯡ ꯃꯇꯥꯡ, ꯃꯇꯝ ꯃꯇꯝꯗꯨꯒꯤ ꯋꯥꯅꯤ꯫ ꯅꯨꯄꯥꯅ ꯄꯥꯝꯗꯕ ꯅꯨꯄꯤꯗꯣ ꯑꯗꯨꯝ ꯏꯒꯅꯣꯔ ꯁꯦꯠ ꯇꯧꯔꯛꯀꯅꯤ꯫ ꯇꯧꯁꯤꯟꯅꯔꯒ ꯌꯥꯁꯤꯟꯅꯔꯒ ꯂꯩꯔꯣꯏ꯫ ꯑꯄꯥꯝꯕ ꯅꯨꯄꯤꯗꯣ ꯑꯗꯨꯒꯤ ꯃꯅꯥꯛꯇ ꯁꯦꯀꯦꯟ ꯈꯨꯗꯤꯡꯒꯤꯅꯦ ꯂꯩꯅꯕ ꯍꯣꯠꯅꯔꯛꯀꯅꯤ꯫ ꯅꯨꯄꯥ ꯑꯃꯠꯇꯅ ꯅꯨꯄꯤ ꯑꯃꯒꯤ ꯃꯅꯥꯛꯇ ꯊꯃꯣꯏꯗꯣ ꯈꯣꯏꯗꯥꯗꯕꯗꯤ ꯂꯥꯛꯑꯣꯏ꯫ ꯅꯨꯄꯥ ꯃꯆꯥꯗꯨꯅ ꯅꯪꯒꯤ ꯗꯨꯀꯥꯟ ꯀꯞꯈꯥꯏꯈꯤꯕꯗꯣ ꯈꯝꯕꯟꯕꯒꯤꯅꯤ꯫ ꯅꯨꯃꯤꯠꯇꯨꯗ ꯅꯪꯒꯤꯗ ꯀꯤꯍꯣꯝ ꯆꯥꯕ ꯄꯥꯈꯪꯁꯤꯡꯗꯣ ꯃꯗꯨ ꯎꯕꯗ ꯃꯥ ꯈꯝꯕꯜꯂꯤꯕꯅꯤ꯫ ꯑꯩꯅ ꯑꯗꯨꯝ ꯎꯈ꯭ꯔꯕꯅꯤ꯫ ꯁꯤꯗ ꯃꯥꯅ ꯅꯪꯒꯤ ꯅꯥꯛꯇ ꯇꯣꯏꯅ ꯂꯥꯛꯄꯗꯣ ꯑꯇꯩꯒꯤ ꯅꯠꯇꯦ, ꯅꯪ ꯎꯗ꯭ꯔꯕꯗꯤ ꯃꯍꯥꯛ ꯂꯩꯕ ꯉꯝꯗꯕꯒꯤꯅꯤ꯫ ꯃꯥꯒꯤ ꯃꯆꯤꯟꯗ ꯑꯗꯨꯗ ꯄꯉꯥꯡꯗ ꯉꯥꯡꯕ ꯌꯥꯏ꯫ ꯑꯗꯣ ꯃꯥꯅ ꯅꯪꯒꯤ ꯃꯔꯝꯗ ꯀꯔꯤꯃꯠꯇꯅꯦ ꯊꯃꯣꯏꯗ ꯈꯟꯗꯅ ꯃꯐꯝꯁꯤꯗ ꯂꯥꯛꯑꯣ, ꯅꯪꯉꯣꯟꯗ ꯁꯥꯎ꯫ ꯊꯃꯣꯏꯗ ꯈꯜꯂꯕꯗꯤ ꯅꯨꯡꯁꯤꯕꯒꯤ ꯈꯟꯕ ꯅꯠꯇ꯭ꯔꯣ? ꯅꯨꯡꯁꯤꯗꯕ ꯃꯤꯕꯨ ꯊꯃꯣꯏꯗ ꯈꯟꯅꯕ꯭ꯔꯣ? ꯅꯨꯡꯇꯤꯒꯤ ꯎꯅꯤꯡꯕ꯭ꯔꯥ? ꯅꯀꯣꯛꯇ ꯌꯥꯎꯗꯕ ꯇꯧꯒꯅꯨꯅꯦ, ꯂꯩꯁꯥꯕꯤ ꯅꯪꯕꯣ꯫ ꯑꯄꯤꯛꯅ ꯉꯥꯡꯂꯤꯕ ꯃꯌꯥꯝꯗꯣ ꯌꯥꯏꯅ ꯃꯨꯟꯅ ꯇꯥꯔꯛꯏ꯫ ꯑꯆꯨꯝꯕ ꯃꯌꯥꯝ ꯑꯃ ꯌꯥꯎꯔꯤ꯫ ꯃꯈꯥ ꯇꯥꯕ ꯌꯥꯕ ꯇꯥꯔꯒ ꯇꯞꯅ ꯈꯨꯝꯂꯛꯏ꯫ "ꯄꯥꯝꯗꯦ, ꯅꯨꯡꯁꯤꯗꯦ ꯍꯥꯏꯌꯦ ꯃꯥꯅ ꯑꯩꯕꯨ ꯅꯦꯄꯤꯛ꯫" "ꯑꯦ, ꯃꯋꯥ ꯂꯧꯔꯨ, ꯃꯆꯤꯟ ꯊꯤꯔꯤ꯫ ꯄꯥꯝꯗ꯭ꯔꯗꯤ ꯅꯨꯡꯁꯤꯗ꯭ꯔꯗꯤ ꯃꯍꯥꯛ ꯀꯔꯤꯒꯤ ꯇꯣꯏꯅ ꯂꯥꯛꯄ꯭ꯔꯣ? ꯃꯔꯝ ꯂꯩꯇꯦ, ꯑꯣꯏꯗꯕ ꯉꯥꯡꯂꯤ꯫" ꯌꯥꯏꯅꯨꯗ ꯃꯨꯟꯅ ꯉꯥꯏꯍꯥꯛ ꯈꯜꯂꯒ ꯇꯨꯃꯤꯟ ꯂꯩꯔꯛꯏ, ꯑꯗꯨꯒ ꯍꯧꯒꯠꯂꯛꯏ꯫ "ꯍꯣꯏ ꯅꯦꯄꯤꯛ, ꯑꯗꯨꯗꯤ ꯑꯩ ꯀꯨꯝꯂꯒꯦ, ꯑꯃꯨꯛ ꯂꯥꯛꯀꯦ꯫ ꯅꯦꯄꯤꯛꯁꯨ ꯊꯕꯛ ꯇꯧꯔꯝꯃꯤꯁꯦ ꯂꯣꯏꯁꯤꯟꯕꯤꯍꯧꯔꯣ꯫" "ꯑꯗꯣ ꯏꯅꯦꯅ ꯍꯥꯏꯔꯤꯁꯦ ꯅꯪ ꯒ꯭ꯌꯥꯟ ꯇꯧꯀꯣ꯫ ꯃꯥꯅ ꯉꯥꯡꯕ ꯋꯥꯗꯣ ꯃꯋꯥ ꯂꯧꯒꯅꯨ꯫ ꯃꯥ ꯅꯪ ꯅꯨꯡꯁꯤꯕꯅꯤꯀꯣ꯫" ꯌꯥꯏꯅꯨꯗꯣ ꯃꯣꯃꯣꯟ ꯃꯣꯃꯣꯟ ꯅꯣꯛꯂꯒ ꯊꯝꯆꯦꯠ ꯌꯥꯎꯕ ꯈꯥꯎꯗꯣ ꯄꯥꯏꯔꯒ ꯀꯨꯝꯊꯔꯛꯂꯦ꯫ ꯃꯌꯨꯝ ꯌꯧꯔꯛꯂꯕꯗ ꯃꯍꯥꯛ ꯃꯥꯡꯒꯣꯜꯗ ꯊꯥꯔꯤꯕ ꯁꯣꯐꯥꯗꯨꯗ ꯐꯝꯊꯔꯒ ꯊꯝꯆꯦꯠꯇꯨ ꯂꯧꯊꯣꯛꯇꯨꯅ ꯆꯥꯔꯒ ꯃꯣꯕꯥꯏꯜꯗꯨꯗ ꯌꯦꯡꯂꯛꯏ꯫ ꯑꯗꯨꯒ ꯈꯪꯍꯧꯗꯅ ꯃꯍꯥꯛ ꯁ꯭ꯇꯦꯇꯁ ꯑꯃ ꯊꯝꯂꯛꯏ꯫ "ꯑꯁꯦꯡꯕꯅ ꯀꯔꯤꯅꯣ, ꯑꯔꯥꯟꯕꯅ ꯀꯔꯤꯅꯣ, ꯃꯐꯝ ꯃꯔꯥꯡ ꯑꯃ ꯈꯪꯗ꯭ꯔꯦ꯫" ꯃꯍꯥꯛꯅ ꯍꯦꯛ ꯊꯥꯒꯠꯄꯒ ꯃꯤꯅꯤꯠ 5ꯃꯨꯛ ꯂꯩꯔꯒ ꯑꯃꯨꯛ ꯐꯣꯟꯗꯣ ꯆꯪꯗꯨꯅ ꯌꯦꯡꯂꯨꯕꯗ ꯃꯩꯔꯦꯜꯒꯤ ꯁ꯭ꯇꯦꯇꯁ ꯑꯃ ꯊꯥꯒꯠꯇꯨꯅ ꯂꯩꯔꯝꯃꯤ꯫ ꯍꯤꯡꯆꯥꯕꯤ ꯑꯃꯅ ꯊꯃꯣꯏ ꯁꯣꯛꯀꯗꯕ ꯑꯊꯤ ꯑꯊꯤꯕ ꯋꯥ ꯃꯌꯥꯝ ꯑꯃ ꯉꯥꯡꯁꯤꯜꯂꯛꯄꯗꯒꯤ ꯑꯦꯛꯁꯤꯗꯦꯟ ꯊꯣꯛꯇꯅ ꯏꯁꯥꯁꯦ ꯁꯤꯗꯧꯔꯦ꯫ ꯃꯥꯗꯤ ꯅꯨꯡꯉꯥꯏꯔꯝꯃꯅꯤ ꯑꯁꯣꯝꯗ ꯃꯣꯏ ꯈꯣꯡꯅꯦꯝꯗꯨꯒ꯫" ꯌꯥꯏꯅꯨꯗꯣ ꯁ꯭ꯇꯦꯇꯁꯇꯣ ꯄꯥꯔꯨꯕꯅꯤ꯫ ꯀꯔꯤꯅꯣ, ꯀꯅꯥꯗꯅꯣ ꯃꯥꯅ ꯉꯥꯡꯂꯤꯁꯤꯕꯣ ꯍꯥꯏꯅ ꯈꯜꯂꯤ꯫ ꯑꯦꯛꯁꯤꯗꯦꯟ ꯄꯟꯕꯗꯨꯗꯁꯨ ꯈꯔ ꯈꯟꯖꯥꯟꯅꯔꯛꯏ꯫ ꯑꯗꯨꯕꯨ ꯀꯅꯥꯗ ꯏꯔꯤꯕꯅꯣ ꯈꯪꯗꯕꯅꯤꯅ ꯒ꯭ꯌꯥꯟ ꯇꯥꯗ꯭ꯔꯦ꯫ ꯈꯣꯡꯅꯦꯝ ꯍꯥꯏꯕꯗꯨꯗꯅꯤ ꯃꯥꯅ ꯉꯥꯎꯔꯤꯕꯁꯤꯅ꯫ ꯑꯗꯨꯗꯒꯤ ꯑꯃꯨꯛ ꯍꯟꯅ ꯑꯃꯨꯛ ꯌꯦꯡꯂꯛꯄꯗ ꯑꯃꯃꯨꯛ ꯊꯥꯒꯠꯂꯝꯃꯤ꯫ "ꯑꯦꯛꯁꯤꯗꯦꯟ ꯊꯣꯛꯑꯦ, ꯁꯤꯗꯧꯔꯦ ꯍꯥꯏꯔꯐꯥꯎ ꯀꯃꯥꯏꯅ ꯇꯧꯔꯒꯦ ꯍꯪꯅꯤ ꯈꯪꯗꯦ ꯁꯣꯅꯣ ꯊꯨꯡꯕꯤꯁꯦ꯫ ꯈꯣꯡꯅꯦꯡꯅ ꯊꯣꯛꯄ ꯑꯣꯏꯔꯝꯃꯣ꯫ ꯀꯣꯠꯅ ꯉꯝꯕꯗꯣ꯫" ꯌꯥꯏꯅꯨꯗꯣ ꯃꯗꯨ ꯄꯥꯔꯨꯕꯗꯒꯤ ꯚꯥꯞ ꯈꯪꯇꯥ ꯇꯥꯔꯛꯂꯦ꯫ ꯃꯍꯥꯛ ꯈꯨꯗꯛꯇꯨꯗ ꯋꯥꯟꯊꯈꯩꯁꯨ ꯅꯣꯛꯅꯤꯡꯏ, ꯑꯗꯨꯒ ꯁꯥꯎꯁꯨ ꯁꯥꯎꯅꯤꯡꯏ꯫ ꯀꯔꯝꯕ ꯏꯍꯨꯜ ꯑꯀꯛꯅꯕ ꯑꯃ ꯄꯣꯛꯂꯤꯕꯅꯣ ꯃꯁꯥꯅ ꯈꯪꯖꯕ ꯉꯝꯗ꯭ꯔꯦ꯫ ꯁꯣꯝꯗ ꯃꯍꯤꯔꯦꯜꯗꯣ ꯁ꯭ꯇꯦꯇꯁꯇꯣ ꯌꯥꯏꯅꯨꯅ ꯌꯦꯡꯕꯗꯤ ꯁꯨꯝ ꯌꯦꯡꯂꯒ ꯀꯔꯤꯃꯠꯇ ꯍꯥꯏꯔꯛꯇꯕꯗꯨꯗꯗꯤ ꯂꯩꯕ ꯌꯥꯔꯛꯇ꯭ꯔꯗꯨꯅ ꯐꯣꯟꯗꯣ ꯈꯪꯇꯧ ꯇꯧꯁꯤꯜꯂꯛꯄꯅꯤ꯫ ꯑꯃꯗꯨꯁꯨ ꯍꯪꯅꯤꯡ ꯍꯪꯅꯤꯡ ꯂꯩꯔꯝꯕꯅꯤꯅ ꯈꯪꯄꯥꯏ ꯄꯥꯏꯈꯠꯂꯛꯏ꯫ ꯃꯍꯤꯔꯦꯜꯅ ꯍꯥꯟꯅ ꯂꯥꯛꯈꯠꯂꯛꯏ꯫ "ꯅꯪ ꯑꯩ ꯑꯦꯛꯁꯤꯗꯦꯟ ꯊꯣꯛꯑꯦ ꯍꯥꯏꯁꯦ ꯒ꯭ꯌꯥꯟ ꯇꯥꯗꯕ꯭ꯔꯥ?" ꯌꯥꯏꯅꯨꯗꯣ ꯃꯍꯤꯔꯦꯜꯅ ꯑꯗꯨꯃꯥꯏꯅ ꯇꯧꯁꯤꯜꯂꯛꯄꯗꯨꯗꯗꯤ ꯉꯛꯄꯒ ꯀꯔꯤꯒ ꯈꯨꯝꯐꯝ ꯈꯪꯗ꯭ꯔꯗꯨꯅ ꯉꯥꯏꯍꯥꯛ ꯏꯀꯥ ꯇꯧꯔꯛꯏ꯫ ꯃꯍꯤꯔꯦꯜꯗꯣ ꯃꯈꯣꯜꯒꯗꯤ ꯑꯃꯠꯇ ꯊꯣꯛꯇ꯭ꯔꯕꯅꯤꯅ, ꯅꯥꯔꯕꯅꯤꯅ ꯃꯈꯣꯜ ꯇꯞꯂꯕꯁꯨ ꯇꯞꯅ ꯁꯥꯎꯔꯞꯅ ꯍꯥꯏꯔꯛꯏ, "ꯉꯥꯎꯔꯕ ꯅꯪꯕꯣ? ꯅꯨꯄꯥꯅ ꯀꯥꯔꯗꯒ ꯍꯥꯞꯂꯒ ꯊꯤꯜꯂꯛꯑꯝꯃꯗꯤ ꯑꯗꯨꯃꯥꯏꯅ ꯃꯨꯛꯄ꯭ꯔꯣ? ꯁꯣꯅꯣ ꯆꯨꯕꯤ ꯅꯪꯕꯣ? ꯅꯪꯅ ꯉꯥꯡꯕ ꯃꯌꯥꯝꯗꯨꯅ ꯑꯩ ꯍꯥꯠꯀꯦ ꯇꯧꯕ ꯅꯠꯇ꯭ꯔꯣ ꯅꯪ? ꯅꯆꯤꯟ ꯑꯄꯤꯛꯄꯗꯨꯗꯒꯤ ꯋꯥ ꯑꯊꯤ ꯑꯊꯤꯕ, ꯑꯀꯟ ꯑꯀꯟꯕ ꯃꯌꯥꯝ ꯑꯃ ꯉꯥꯡꯂꯒ ꯅꯪ ꯑꯩ ꯁꯤꯔꯁꯅꯨꯅ ꯊꯥꯗꯣꯔꯛꯄ ꯅꯠꯇ꯭ꯔꯣ? ꯁꯤꯗꯤ ꯁꯤꯍꯧꯗ꯭ꯔꯦ꯫ ꯑꯗꯨ ꯂꯣꯏꯗꯦ꯫ ꯄꯦꯜꯂꯕ ꯅꯠꯇ꯭ꯔꯣ ꯍꯧꯖꯤꯛꯇꯤ ꯅꯪ?" ꯌꯥꯏꯅꯨꯗꯣ ꯄꯥꯈꯠꯂꯞ ꯇꯧꯅ ꯍꯪꯂꯛꯏ꯫ "ꯀꯩꯅꯣ? ꯀꯔꯝ ꯀꯥꯟꯗ ꯊꯣꯛꯂꯤꯅꯣ?" "ꯀꯔꯝ ꯀꯥꯟꯗ ꯑꯣꯏꯅꯤꯒꯦ? ꯄꯥꯎ ꯐꯥꯎꯔꯛꯀꯅꯨꯀꯣ ꯅꯪ꯫ ꯍꯦꯛ ꯐꯥꯎꯔꯛꯄꯗ ꯅꯪ ꯑꯩꯅ ꯀꯩꯗꯧꯒꯦ ꯌꯦꯡꯉꯨ꯫" ꯍꯥꯏꯔꯒ ꯐꯣꯟꯁꯨ ꯑꯃꯨꯛ ꯀꯛꯊꯠꯈ꯭ꯔꯦ꯫ ꯌꯥꯏꯅꯨꯗꯣ ꯒ꯭ꯌꯥꯟ ꯃꯦꯟ ꯑꯃꯠꯇ ꯇꯥꯍꯧꯗ꯭ꯔꯦ꯫ ꯐꯣꯟꯁꯨ ꯃꯥꯅ ꯇꯧꯔꯛꯑꯒ ꯄꯥꯎ ꯐꯥꯎꯔꯛꯀꯅꯨ ꯑꯃꯨꯛ ꯍꯥꯏꯔꯝꯕꯗꯨꯗꯤ ꯌꯥꯏꯅꯨꯗꯣ ꯕꯨꯙꯤ ꯃꯝꯂꯗꯨꯅ ꯂꯋꯥꯏꯗ ꯄꯥꯏꯔꯛꯏ꯫